ꯂꯣꯟꯊꯣꯛꯇ꯭ꯔꯕ ꯑꯃꯒꯨꯝ ꯊꯃꯣꯏꯗ ꯑꯣꯝꯆꯥꯛꯅꯍꯜꯂꯦ ꯅꯪꯒꯤ ꯅꯨꯡꯁꯤꯕꯅ ꯇꯥꯡꯒꯣꯏ ꯇꯥꯅ ꯆꯥꯛꯄ ꯃꯩꯆꯥꯛꯁꯨ ꯃꯨꯠꯍꯜꯂꯦ ꯅꯣꯡꯖꯨ ꯃꯥꯅ ꯊꯃꯣꯏꯅꯨꯡꯗ ꯑꯣꯝꯗꯨꯅ ꯆꯥꯛꯂꯤꯕ ꯅꯨꯡꯁꯤꯕ ꯀꯧꯕ ꯃꯥꯒꯤ ꯃꯩꯆꯥꯛꯁꯤꯗꯤ ꯀꯅꯥꯒꯨꯝꯕꯤ ꯑꯃꯒꯤ ꯅꯨꯡꯁꯤꯕ ꯑꯗꯨꯅ ꯑꯃꯨꯛ ꯏꯔꯥꯏ ꯂꯥꯏꯅ ꯃꯨꯊꯠꯄ ꯉꯝꯒꯗ꯭ꯔꯥ? ꯃꯤꯍꯧ ꯆꯥꯎꯕ ꯇꯥꯏꯕꯪꯒꯤ ꯃꯆꯠꯅꯤ, ꯍꯨꯝꯗꯨꯅ ꯄꯨꯕꯤꯈꯤꯒꯗ꯭ꯔꯥ? ꯇꯝꯊꯤꯔꯕ ꯃꯥꯏꯀꯩ ꯈꯪꯗꯕ ꯄꯟꯊꯨꯡ ꯑꯃꯗ ꯅꯨꯡꯁꯤꯕ ꯑꯗꯨꯕꯨ ꯇꯥꯏꯕꯪꯄꯥꯜ ꯑꯁꯤꯗꯒꯤ ꯊꯋꯥꯏ ꯑꯁꯤꯅ ꯆꯠꯈꯤꯒꯅꯤ ꯍꯥꯏꯕꯒꯤ ꯑꯀꯤꯕ ꯄꯣꯛꯇ꯭ꯔꯕꯁꯨ ꯅꯨꯡꯁꯤꯕ ꯑꯗꯨꯅ ꯏꯅꯥꯛꯇꯒꯤ ꯂꯥꯞꯊꯣꯛꯈꯤꯒꯅꯤ, ꯆꯠꯈꯤꯒꯅꯤ ꯍꯥꯏꯕꯒꯤ ꯑꯀꯤꯕ ꯇꯨꯖꯨꯡꯕ ꯑꯗꯨꯕꯨꯗꯤ ꯐꯥꯎꯗꯕ ꯅꯠꯇꯦ꯫